ꯀꯩꯅꯣ, ꯏꯃꯥ ꯏꯄꯦꯝꯃ, ꯀꯦꯃꯦꯔꯥꯒꯁꯦ ꯄꯨꯡꯉꯥꯟꯅꯦ ꯉꯥꯜꯂꯤꯁꯦ꯫ ꯈ꯭ꯋꯥꯏꯔꯥꯛꯄ ꯏꯔꯦꯜ ꯅꯔꯥꯟꯗꯣ ꯍꯥꯏꯔꯤꯕ꯫ ꯑꯁꯤꯅ ꯁꯥꯃꯨꯅꯨꯡ ꯍꯥꯏꯗꯨꯅꯤ ꯁꯦ꯫ ꯅꯔꯥꯟꯗꯣ ꯈꯣꯏꯔꯝꯕ ꯆꯠꯅꯕꯒꯤꯗꯃꯛꯇꯅꯤ꯫ ꯑꯁꯤꯅ ꯇꯤꯀꯦꯠ ꯀꯥꯎꯟꯇꯔꯅꯤ꯫ ꯑꯁꯤꯅ ꯁꯥꯃꯨꯅꯨꯡ ꯍꯥꯏꯗꯨꯅꯤ ꯁꯦ꯫ ꯌꯥꯝ ꯐꯖꯩ ꯑꯁꯤꯁꯨ꯫ ꯅꯔꯥꯟꯗꯣ ꯌꯧꯔꯦ ꯍꯧꯖꯤꯛ ꯑꯩꯈꯣꯏ꯫ ꯁꯤꯅꯤ, ꯍꯤ ꯈꯥꯝꯖꯤꯜꯂꯅꯤ ꯍꯧꯖꯤꯛ꯫ ꯑꯩꯈꯣꯏ ꯍꯧꯖꯤꯛ ꯍꯤꯁꯦ ꯂꯩꯁꯜꯂꯦ ꯊꯥꯡꯖꯟꯕꯒꯤ꯫ ꯁꯣꯝꯗ ꯃꯊꯛꯇ ꯀꯩꯅꯣ, ꯃꯟꯗꯤꯔ ꯃꯆꯥ ꯑꯃ ꯂꯩꯕꯗꯨꯒꯤ, ꯑꯗꯨ ꯈꯨꯔꯨꯝꯅꯕ ꯂꯣꯏꯔꯒ ꯑꯁꯣꯝꯗ ꯈ꯭ꯋꯥꯏꯔꯥꯛꯄ ꯏꯔꯦꯜ ꯅꯔꯥꯟꯗꯣ ꯕꯥꯕꯥꯗ ꯈꯨꯔꯨꯝꯕ ꯑꯃꯨꯛ ꯆꯠꯅꯔꯤ꯫ ꯃꯤꯁꯨ ꯊꯨꯡꯅꯔꯛꯏ, ꯑꯇꯣꯞꯄꯁꯨ ꯌꯥꯝꯅ ꯂꯥꯛꯍꯧꯔꯤ꯫ ꯑꯩꯈꯣꯏ ꯍꯧꯖꯤꯛ ꯀꯨꯝꯃꯦ, ꯌꯧꯔꯦ꯫ ꯃꯤ ꯊꯨꯡꯅꯔꯛꯏ ꯍꯧꯖꯤꯛꯇ꯫ ꯂꯣꯟꯆ ꯑꯍꯨꯝ ꯍꯧꯖꯤꯛ ꯊꯨꯡꯉꯔꯦ꯫ ꯁꯣꯝꯁꯨ ꯊꯨꯡꯉꯔꯦ꯫ ꯁꯤꯗꯅꯤ, ꯁꯤ ꯃꯊꯛꯁꯤꯗꯤ꯫ ꯁꯤ ꯈꯤꯇꯪ ꯁꯨꯝ ꯀꯥꯔ ꯂꯣꯏꯔꯦ꯫ ꯀꯌꯥ, ꯌꯥꯝ ꯉꯟꯅ ꯂꯥꯛꯑꯝꯃꯤ, ꯄꯨꯡ ꯀꯌꯥ ꯑꯗꯨꯋꯥꯏꯗꯩ ꯂꯥꯛꯏ? ꯊꯣꯛꯂꯛꯄꯗꯤ ꯉꯟꯅ ꯊꯣꯛꯂꯛꯑꯦꯕꯀꯣ꯫ ꯑꯗꯣ ꯒꯥꯔꯤꯅ ꯈꯔ ꯀꯨꯏ ꯆꯪꯈꯔꯦ꯫ ꯄꯨꯡ 8ꯗꯩ ꯊꯣꯛꯂꯛꯄꯅꯦꯕꯀꯣ꯫ 9 ꯑꯗꯨꯋꯥꯏꯗ꯫ 9 ꯑꯗꯨꯋꯥꯏꯗꯅꯦꯕ꯫ ꯏꯁꯥꯗꯤ ꯈꯣꯏꯔꯝꯕꯤꯔꯕꯣ ꯂꯥꯏ? ꯑꯗꯨ ꯂꯣꯏꯔꯒ ꯑꯍꯥꯟꯕ ꯂꯥꯛꯄꯗ ꯃꯤ ꯀꯌꯥꯃꯨꯛ ꯂꯩꯔꯝꯃꯤ ꯁꯤꯗ? ꯃꯤ ꯌꯥꯝꯕꯨꯗꯤ ꯂꯩꯔꯝꯗꯦ, ꯌꯥꯝ ꯇꯤꯜꯂꯝꯗꯦ꯫ ꯀꯌꯥꯝ ꯀꯨꯏꯅꯅꯣ ꯂꯩꯁꯥꯒꯤ ꯊꯧꯒꯜ ꯇꯧꯅ ꯂꯩꯗꯣꯏꯁꯦ? ꯍꯣꯔꯦꯟ ꯂꯣꯏꯕ ꯂꯩꯗꯣꯏꯔꯥ? ꯈꯪꯗ꯭ꯔꯤ꯫ ꯑꯗꯨꯝ ꯑꯩꯈꯣꯏꯒꯤ ꯁꯣꯁꯦꯜ ꯋꯥꯔꯀꯔ ꯍꯥꯏꯇꯥꯔꯦꯀꯣ, ꯑꯩꯅꯁꯨ ꯂꯩꯖꯩ꯫ ꯑꯗꯨꯒ ꯉꯁꯤꯁꯦ ꯑꯩꯈꯣꯏꯒꯤ ꯂꯣꯟꯆ ꯑꯃꯈꯛ ꯑꯩꯅꯅꯦꯀꯣ, ꯉꯁꯥꯏ ꯄꯥꯔꯁꯣꯅꯦꯜ ꯑꯣꯏꯅ, ꯂꯥꯏꯁ꯭ꯔꯝ ꯅꯟꯗꯀꯨꯃꯥꯔ, ꯎꯃꯪ ꯂꯥꯏꯒꯤ ꯏꯔꯥꯠ ꯊꯧꯔꯝ ꯆꯠꯊꯩ꯫ ꯃꯁꯤ ꯆꯍꯤ ꯑꯃꯗ ꯑꯅꯤꯔꯛ ꯇꯥꯕꯁꯨ ꯌꯥꯎꯏ, ꯆꯍꯤ ꯑꯃꯗ ꯖꯅꯋꯥꯔꯤꯗ ꯇꯥꯕ ꯌꯥꯎꯏ, ꯆꯍꯤ ꯑꯃꯗ ꯗꯤꯁꯦꯝꯕꯔꯗ ꯇꯥꯕ ꯌꯥꯎꯏ꯫ ꯃꯁꯤ ꯃꯃꯥꯡ ꯌꯥꯝꯃꯟꯈꯤꯗꯅ ꯖꯅꯋꯥꯔꯤꯒꯤ ꯇꯥꯡ 16ꯇ ꯈ꯭ꯋꯥꯏꯔꯥꯛꯄ ꯏꯔꯦꯜ ꯑꯣꯏꯈꯤ꯫ ꯃꯊꯪꯒꯤ ꯈꯣꯏꯔꯝꯕꯒꯤ ꯀꯩꯅꯣ ꯂꯩꯇ꯭ꯔꯦ, ꯃꯐꯝ ꯂꯩꯇ꯭ꯔꯦ, ꯃꯤ ꯌꯥꯝꯃꯟꯈꯤꯅ꯫ ꯑꯩꯒꯤ ꯃꯤꯡ ꯆꯥꯟꯗꯟ ꯕꯤꯔꯃꯣꯍꯟ ꯈꯨꯃꯟ ꯀꯧꯏ꯫ ꯑꯩ ꯏꯆꯥ ꯀꯣꯟꯁꯝ ꯂꯩꯀꯥꯏꯗꯒꯤ꯫ ꯏꯆꯥ ꯀꯣꯟꯁꯝ ꯂꯩꯀꯥꯏꯗꯒꯤ꯫ ꯃꯃꯥꯡ ꯆꯍꯤꯗ ꯂꯥꯛꯄꯤꯔꯝꯃꯕ? ꯀꯌꯥꯔꯛ ꯁꯨꯔꯦ ꯈ꯭ꯋꯥꯏꯔꯥꯛꯄ ꯏꯔꯦꯜ ꯈꯣꯏꯔꯝꯕ ꯂꯥꯛꯄꯤꯔꯤꯁꯤ? ꯍꯟꯗꯛꯀꯤꯁꯤꯅ ꯑꯍꯥꯟꯕ꯫ ꯍꯟꯗꯛꯀꯤꯁꯤꯅ ꯑꯍꯥꯟꯕ꯫ 8:30ꯗꯒꯤ꯫ ꯃꯤ ꯀꯌꯥꯃꯨꯛ ꯂꯥꯛꯏ ꯄꯨꯟꯅ ꯏꯆꯥꯗꯒꯤ? ꯀꯔꯤ ꯀꯔꯤ ꯋꯥꯈꯜ ꯐꯥꯎꯕꯤꯒꯦ ꯁꯤꯒ ꯃꯌꯥꯝ ꯂꯩꯕ ꯎꯕꯁꯦ? ꯌꯥꯝ ꯅꯨꯡꯉꯥꯏ, ꯁꯨꯃꯥꯏꯅ ꯁꯤ ꯃꯐꯝꯁꯦ ꯃꯌꯥꯝ ꯄꯨꯟꯗꯅ, ꯃꯌꯥꯝ ꯁꯨꯃꯥꯏꯅ ꯑꯩꯈꯣꯏꯒꯤ ꯃꯌꯥꯝ ꯄꯨꯟꯗꯅ꯫ ꯀꯩ ꯀꯩ, ꯕꯣꯔꯗꯤ ꯀꯔꯤ ꯀꯩ ꯅꯤꯔꯛꯑꯒꯦ? ꯕꯣꯔ ꯑꯩ ꯂꯦꯞꯈꯤꯕ ꯂꯩꯕ꯫ ꯑꯗꯣ, ꯂꯥꯏ ꯍꯔꯥꯎꯕꯗꯁꯨꯅꯦ, ꯅꯣꯏꯗ ꯑꯣꯟꯁꯤꯟ ꯑꯣꯟꯁꯤꯟꯅꯅꯦ, ꯅꯃꯥꯏꯗꯣ ꯊꯣꯔꯛꯄ꯭ꯔꯥ, ꯊꯣꯔꯛꯄ꯭ꯔꯥ ꯍꯥꯏꯅ ꯃꯟ ꯃꯟꯅ ꯀꯥꯞꯄꯗꯅꯦ ꯑꯩ ꯋꯥꯔꯕꯅꯤ꯫ ꯅꯁꯥꯅ ꯈꯪꯅ ꯀꯦꯃꯦꯔꯥꯔꯣꯝꯗ ꯑꯝꯇ ꯑꯣꯟꯁꯤꯜꯂꯛꯇꯕ꯫ ꯑꯩꯅ ꯐꯖꯕꯁꯤꯡꯗꯣ ꯎꯠꯆꯅꯤꯡꯅ ꯇꯧꯕ, ꯑꯗꯣ ꯅꯣꯏꯅ ꯅꯁꯥꯅ ꯊꯤꯅꯕꯨ ꯊꯤꯌꯦꯅ ꯈꯟꯖꯔꯤꯔꯥ, ꯏꯀꯥꯏꯅꯕꯨ ꯇꯧꯖꯔꯤꯔꯥ, ꯃꯗꯨꯗꯤ ꯈꯪꯗ꯭ꯔꯦ꯫ ꯑꯝꯇ ꯑꯣꯟꯁꯤꯜꯂꯣ, ꯂꯥꯁ ꯀ꯭ꯂꯤꯞ ꯑꯃꯈꯛꯇꯪ ꯃꯥꯏꯊꯣꯡ ꯐꯖꯕꯗꯣ ꯁꯦ꯫ ꯉꯥꯏꯍꯥꯛ ꯂꯩꯔꯗꯤ ꯃꯦꯀꯞ ꯂꯣꯏꯅ ꯀꯣꯛꯈ꯭ꯔꯅꯤꯌꯦ꯫ ꯐꯖꯔꯤꯉꯩꯗ, ꯄꯛꯏꯉꯩꯗ, ꯄꯛꯏꯉꯩꯗ꯫ ꯊꯨꯅ ꯑꯣꯟꯁꯤꯜꯂꯛꯑꯣ ꯑꯝꯇ꯫ ꯊꯨꯅ ꯑꯣꯟꯁꯤꯜꯂꯛꯑꯣ ꯑꯃꯗꯣ꯫ ꯑꯁꯤꯅꯤꯁꯦ꯫ ꯀꯩꯅꯣꯅꯦ, ꯏꯃꯥ ꯏꯄꯦꯝꯃ, ꯀꯦꯃꯦꯔꯥꯒꯁꯦ ꯄꯨꯡꯉꯥꯟ ꯍꯦꯛ ꯉꯥꯜꯂꯤꯌꯦ ꯑꯇꯩ꯫ ꯀꯩ ꯃꯤꯡ ꯀꯧꯏ? ꯌꯥꯝ ꯇꯣꯏꯅꯗꯤ ꯊꯦꯡꯅꯩ ꯏꯆꯟꯁꯦ, ꯑꯩꯈꯣꯏ ꯂꯛꯈꯤꯄꯨꯔꯒꯤꯅꯤ꯫ ꯇꯣꯏꯅꯗꯤ ꯊꯦꯡꯅꯩ, ꯑꯗꯣ ꯀꯔꯤ ꯃꯃꯤꯡ ꯀꯧꯒꯦ? ꯐꯖꯍꯟꯕꯤ꯫ ꯐꯖꯃꯥꯟꯕꯤ꯫ ꯑꯁꯤ ꯌꯥꯝ ꯇꯣꯏꯅ ꯈꯪꯅꯩ, ꯑꯩꯅ ꯍꯦꯛ ꯐꯥꯒꯤ ꯇꯧꯕꯅꯤ꯫ ꯌꯥꯝ ꯂꯂꯤꯇꯥ ꯍꯥꯏꯔꯛꯏ, ꯀꯦꯃꯦꯔꯥꯗ ꯇꯥꯗ꯭ꯔꯦ꯫ ꯃꯣꯇꯣꯟ ꯂꯩꯀꯥꯏ ꯑꯣꯖꯤꯠꯀꯤ ꯂꯣꯏꯅꯕ ꯀꯥꯡꯕꯨ, ꯂꯣꯟꯗ ꯂꯥꯛꯃꯤꯟꯅꯕ ꯀꯥꯡꯕꯨ, ꯃꯥꯒꯤ ꯀꯥꯡꯕꯨꯅ ꯑꯣꯖꯤꯠꯅ ꯉꯥꯏꯗꯨꯅ ꯂꯩꯔꯦ꯫ ꯃꯣꯇꯣꯟ ꯂꯩꯀꯥꯏ ꯑꯣꯖꯤꯠꯀꯤ ꯀꯥꯡꯕꯨ, ꯅꯪꯒꯤ ꯀꯥꯡꯕꯨꯅ ꯂꯣꯟꯗ ꯉꯥꯏꯗꯨꯅ ꯂꯩꯔꯦ꯫ ꯌꯥꯔꯒꯗꯤ ꯑꯗꯣꯝ ꯑꯗꯣꯝꯒꯤ ꯂꯣꯟꯗ ꯍꯟꯕꯤꯅꯕ ꯇꯧꯕꯤꯌꯨ꯫ ꯑꯩꯈꯣꯏ ꯑꯩꯅ ꯍꯥꯟꯅ ꯈꯟꯕ ꯋꯥꯈꯜꯗꯨ ꯊꯥꯗꯣꯛꯃꯤꯟꯅꯁꯤ꯫ ꯑꯗꯣꯝꯅ ꯊꯦꯡꯅ ꯂꯥꯛꯂꯒꯗꯤ ꯑꯗꯣꯝꯅ ꯊꯦꯡꯅ ꯂꯥꯏ ꯈꯨꯔꯨꯝꯒꯅꯤ ꯍꯥꯏꯕꯁꯤ ꯃꯌꯦꯛꯅ ꯇꯥꯔꯕ ꯋꯥꯐꯝꯅꯤ꯫ ꯑꯩꯈꯣꯏꯅ ꯆꯞ ꯆꯥꯅ ꯇꯥꯔꯦ꯫ ꯁꯤꯒꯤ ꯃꯇꯝ ꯑꯁꯤꯗ ꯃꯤꯁꯦ ꯀ꯭ꯌꯨꯗ ꯂꯩꯔꯤꯕ ꯃꯤ ꯈꯨꯂꯩꯁꯦ, ꯈꯨꯌꯥꯝꯁꯦ ꯑꯩ ꯑꯝꯇꯪ ꯀꯥꯞꯆꯔꯛꯀꯦ꯫ ꯍꯨꯌꯦꯟ ꯕꯤꯔꯣꯂꯥ ꯃꯥꯁꯃꯂꯥ ꯂꯨꯄꯥ 520 ꯀꯛꯄꯤꯔꯝꯃꯤ꯫ ꯃꯁꯤꯒꯤꯗꯃꯛꯇ ꯊꯥꯒꯠꯆꯔꯤ, ꯇꯧꯕꯤꯃꯜ ꯐꯣꯡꯗꯣꯛꯆꯔꯤ꯫ ꯃꯌꯥꯝ ꯋꯥꯔꯧꯕꯤꯔꯣꯏ ꯅꯤꯡꯉꯤ꯫ ꯂꯥꯏꯟ ꯂꯦꯞꯄꯤꯌꯨ, ꯁꯤꯁꯇꯦꯝ ꯑꯃꯗ ꯆꯠꯃꯤꯟꯅꯁꯤ꯫ ꯑꯩꯈꯣꯏꯒꯤ ꯐꯖꯕ ꯁꯛꯇꯝ ꯉꯥꯛꯃꯤꯟꯅꯁꯤ꯫ ꯀꯨꯝꯁꯤꯁꯦ ꯃꯤ ꯌꯥꯝꯅ ꯇꯤꯟꯕ ꯑꯗꯣꯝꯅ ꯊꯦꯡꯅ ꯂꯥꯛꯂꯒꯗꯤ ꯑꯗꯣꯝꯅ ꯊꯦꯡꯅ ꯍꯟꯒꯅꯤ ꯍꯥꯏꯕꯁꯤ ꯃꯌꯦꯛꯅ ꯇꯥꯔꯕꯅꯤ꯫ ꯀꯥꯐꯝ ꯑꯁ꯭ꯋꯥꯏ ꯐꯥꯎꯕ ꯃꯤ ꯌꯥꯝ ꯐꯖꯅ ꯂꯩ꯫ ꯁꯥꯃꯣꯂꯤꯅꯤ ꯂꯛꯈꯤꯄꯨꯔ ꯈꯨꯃꯟꯗꯒꯤ ꯂꯨꯄꯥ 100, ꯀꯣꯏꯂꯥꯄꯨꯔꯗꯒꯤ ꯂꯨꯄꯥ 210꯫ ꯂꯥꯏꯟ ꯑꯣꯚꯔꯇꯦꯛ ꯇꯧꯕꯤꯒꯅꯨ꯫ ꯁꯤꯗ ꯂꯥꯛꯂꯤꯕ ꯀꯃꯤꯇꯤꯅ ꯃꯌꯥꯝ ꯄꯨꯝꯅꯃꯛ ꯄꯥꯜꯂꯕꯁꯨ ꯉꯝꯖꯗꯦ꯫ ꯑꯗꯨꯅ ꯑꯩ ꯑꯣꯖꯥꯁꯤꯡꯅ ꯇꯥꯛꯄꯤꯔꯒ ꯏꯕꯤꯌꯨ ꯍꯥꯏꯖꯒꯦ꯫ ꯀꯣꯏꯂꯥꯄꯨꯔꯗꯒꯤ ꯂꯛꯈꯤꯄꯨꯔꯗꯒꯤ ꯑꯦ ꯁꯨꯖꯥꯇꯥ ꯂꯨꯄꯥ 100 ꯀꯠꯄꯤꯔꯝꯃꯤ꯫ ꯑꯩꯈꯣꯏ ꯃꯌꯥꯝꯒꯤ ꯁꯦꯕꯥ ꯇꯧꯕꯗ ꯁꯣꯏꯈꯤꯕ ꯉꯥꯡꯕ ꯀꯌꯥꯗꯁꯨ ꯉꯥꯛꯄꯤꯌꯨ꯫ ꯂꯥꯏ ꯍꯔꯥꯎꯕꯁꯤ ꯈꯤꯇꯪ ꯈꯥꯡꯃꯤꯟꯅꯁꯤ꯫ ꯑꯣꯖꯥꯁꯤꯡꯅ ꯇꯥꯛꯄꯤꯕꯗꯨ ꯑꯗꯨꯝ ꯏꯟꯕꯤꯌꯨ꯫ ꯃꯤꯅꯥꯜ ꯀꯥꯟꯇꯤ ꯗꯦꯕ ꯁꯤꯜꯆꯔꯗꯒꯤ ꯂꯨꯄꯥ 20 ꯀꯠꯄꯤꯔꯝꯃꯤ, ꯊꯥꯒꯠꯆꯔꯤ, ꯇꯧꯕꯤꯃꯜ ꯈꯪꯕ ꯎꯠꯆꯔꯤ꯫ ꯃꯌꯥꯝꯗ ꯍꯥꯏꯖꯕꯗꯤ ꯑꯗꯣꯝ ꯑꯗꯣꯝꯅ ꯂꯥꯛꯄ ꯃꯇꯝꯗ ꯑꯗꯣꯝ ꯑꯗꯣꯝꯒꯤ ꯂꯣꯟꯁꯇ ꯍꯟꯕꯤꯈꯣ꯫ ꯇꯤꯀꯦꯠ ꯄꯥꯏꯔꯒꯗꯤ ꯇ꯭ꯔꯥꯟꯁꯄꯣꯔꯇꯦꯁꯟꯒꯤ ꯂꯣꯟꯁ ꯑꯃꯗ ꯇꯣꯡꯕꯤꯈꯣ꯫ ꯑꯗꯨꯒ ꯆꯤꯊ ꯅꯥꯟꯊꯧꯗꯨꯅ ꯀꯣꯃꯤꯇꯤꯗ ꯑꯄꯟꯕ ꯄꯤꯒꯦꯗꯤ ꯈꯟꯕꯤꯒꯅꯨ ꯍꯥꯏꯖꯔꯤ꯫ ꯃꯤꯅꯥꯜ ꯀꯥꯟꯇꯤ ꯗꯦꯕ ꯁꯤꯜꯆꯔꯗꯒꯤ꯫ ꯍꯥꯏꯔꯣ, ꯍꯥꯏꯔꯣ, ꯏꯇꯩꯃ, ꯍꯥꯏꯔꯣ, ꯍꯥꯏꯔꯣ꯫ ꯏꯇꯩꯃ, ꯍꯥꯏꯔꯣꯅꯦ, ꯍꯥꯏꯔꯣꯅꯦ꯫ ꯏꯃꯨꯡ ꯃꯅꯨꯡꯅ ꯂꯨꯄꯥ 500 ꯀꯠꯄꯤꯔꯦ, ꯊꯥꯒꯠꯆꯔꯤ꯫ ꯏꯇꯩꯃ ꯍꯣꯏ ꯂꯥꯛꯄ ꯀꯌꯥꯝ ꯀꯨꯏꯔꯒꯦ? ꯉꯥꯏꯍꯥꯛ ꯑꯣꯏꯔꯦ ꯂꯥꯛꯄ꯫ ꯉꯥꯏꯍꯥꯛ ꯑꯣꯏꯔꯦ ꯍꯥꯏꯔꯣ? ꯑꯆꯥ, ꯑꯆꯥ, ꯀꯩꯅꯣ, ꯂꯥꯛꯄꯗꯤ ꯀꯌꯥꯔꯛ ꯁꯨꯕ ꯍꯟꯗꯛꯁꯤꯒ? ꯍꯥ? ꯑꯍꯨꯝꯂꯛ? ꯑꯣ, ꯐꯔꯦ, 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 ꯑꯍꯨꯝꯂꯛ ꯁꯨꯔꯦ꯫ ꯑꯗꯣ ꯑꯩ ꯍꯧꯖꯤꯛ ꯍꯧꯖꯤꯛ ꯄꯩꯔꯥꯛꯄ ꯏꯔꯦꯜ ꯎꯃꯪ ꯂꯥꯏ ꯉꯥꯛꯁꯦꯜ ꯂꯨꯞꯀꯤ ꯊꯧꯔꯝ ꯑꯁꯤꯒꯤ ꯄꯥꯎꯖꯦꯜ ꯑꯣꯏꯅ ꯂꯩꯖꯕꯅꯤ꯫ ꯃꯤꯠꯅꯧꯕ ꯄꯥꯎꯗꯝ ꯂꯥꯎꯊꯣꯛꯆꯕ, ꯃꯌꯥꯝꯅ ꯀꯠꯄꯤꯔꯕ ꯁꯦꯟꯐꯝ ꯂꯥꯎꯊꯣꯛꯆꯕ, ꯃꯇꯦꯡ ꯄꯥꯡꯕꯤꯔꯤꯕ ꯏꯆꯜ ꯏꯆꯦꯁꯤꯡ ꯑꯁꯤꯒ ꯑꯩꯒꯤ ꯌꯦꯜꯂꯝꯗ ꯐꯝꯃꯤꯕꯁꯤ ꯊꯧꯗꯥꯝ ꯄ꯭ꯔꯤꯌꯥꯡꯀꯥ, ꯍꯩꯂꯥꯀꯥꯟꯗꯤ ꯄꯥꯔꯠ 1ꯗꯒꯤꯅꯤ꯫ ꯊꯧꯗꯥꯝ ꯄ꯭ꯔꯣꯇꯤꯚꯥ, ꯏꯟꯗꯤꯔꯥ ꯄꯥꯔꯛꯇꯒꯤꯅꯤ, ꯑꯗꯨꯒ ꯂꯛꯈꯤꯄꯨꯔ ꯈꯨꯅꯧꯗꯒꯤ ꯏꯆꯟ ꯑꯅꯤꯃꯨꯛꯁꯨ ꯌꯥꯎꯔꯤ꯫ ꯃꯈꯣꯏ ꯑꯁꯤꯅ ꯌꯥꯝꯅ ꯑꯆꯧꯕ ꯃꯇꯦꯡ ꯄꯥꯡꯉꯤ꯫ ꯍꯧꯖꯤꯛ ꯐꯥꯎꯕꯗ ꯀꯩꯅꯣ, ꯃꯤꯁꯦ ꯀꯌꯥꯃꯨꯛ ꯂꯥꯛꯑꯝꯃꯅꯤ ꯃꯁꯤꯒꯤ ꯆꯥꯎꯔꯥꯛꯄ? ꯑꯩꯈꯣꯏꯅ ꯍꯧꯖꯤꯛ ꯍꯧꯖꯤꯛ ꯑꯩꯈꯣꯏꯅ ꯊꯝꯖꯕꯗ ꯃꯤꯁꯤ 2000ꯒꯤ ꯃꯊꯛꯇ ꯇꯤꯜꯂꯦ꯫ ꯄꯨꯜꯂꯤꯕ ꯂꯥꯏꯐꯝꯁꯦ ꯑꯩꯈꯣꯏꯒꯤ ꯈ꯭ꯋꯥꯏꯔꯥꯛꯄ ꯏꯔꯦꯜ ꯎꯃꯪ ꯂꯥꯏ ꯈꯨꯕꯝ ꯑꯃꯁꯨꯡ ꯈ꯭ꯋꯥꯏꯔꯥꯛꯄ ꯏꯔꯦꯜ ꯎꯃꯪ ꯂꯥꯏ ꯉꯥꯛ ꯁꯦꯟꯅꯗꯨꯅ ꯁꯤꯟꯖ ꯂꯥꯡꯖꯗꯨꯅ ꯆꯍꯤ ꯈꯨꯗꯤꯡꯒꯤ ꯑꯣꯏꯅ ꯑꯩꯈꯣꯏꯒꯤ ꯃꯤꯇꯩꯒꯤ ꯍꯧꯈꯤꯕ ꯆꯍꯤ ꯇꯔꯦꯠ ꯈꯨꯟꯇꯥꯛꯄꯗ ꯑꯩꯈꯣꯏꯒꯤ ꯃꯩꯇꯩꯁꯤꯡꯅ ꯋꯥꯅ ꯈꯨꯗꯨꯝꯆꯟꯂꯕ ꯃꯇꯨꯡꯗ, ꯂꯦꯟꯒꯥꯏꯔꯕ ꯃꯇꯨꯡꯗ ꯍꯥꯏꯔꯤꯕ ꯑꯁꯤꯃꯛꯇꯗ ꯀꯜꯂꯛꯄ ꯄꯣꯛꯄ ꯑꯗꯨꯒꯨꯝꯕ ꯑꯊꯧꯕ ꯑꯃꯅ ꯃꯥꯒꯤ ꯏꯇꯥꯎꯕꯤ ꯃꯌꯥꯝ, ꯏꯇꯥꯎꯕꯤ ꯃꯌꯥꯝ꯫ ꯀꯩꯒꯨꯝꯕ ꯈꯔꯇ ꯍꯪꯖꯒꯦ꯫ ꯁꯣꯝꯗ ꯃꯥꯏ ꯑꯣꯟꯕꯤꯌꯣ꯫ ꯏꯇꯥꯎꯕꯤ, ꯅꯔꯥꯟꯗꯣ, ꯍꯟꯗꯛꯀꯤ ꯅꯔꯥꯟꯗꯣꯁꯦ ꯀꯃꯥꯏꯅ ꯇꯧꯒꯦ? ꯅꯔꯥꯟꯗꯣꯁꯦ ꯅꯨꯡꯉꯥꯏ, ꯃꯃꯥꯡꯗꯒꯤ ꯍꯟꯗꯛꯅ ꯑꯃꯨꯛ ꯅꯨꯡꯉꯥꯏꯕ ꯍꯦꯜꯂꯤ꯫ ꯀꯣꯚꯤꯗꯀꯤ ꯈꯔ ꯂꯩꯕꯁꯤꯅ ꯃꯤꯗꯤ ꯇꯤꯟꯕ ꯈꯔ ꯋꯥꯠꯂꯦ꯫ ꯍꯟꯗꯛꯇꯤ ꯅꯔꯥꯟꯗꯣꯗ ꯃꯤ ꯌꯥꯝ ꯂꯥꯛꯏ, ꯃꯥꯜꯂꯤ꯫ ꯌꯥꯝ ꯅꯨꯡꯉꯥꯏ, ꯌꯥꯝ ꯅꯨꯡꯉꯥꯏ꯫ ꯑꯣꯀꯦ, ꯑꯣꯀꯦ, ꯑꯣꯀꯦ꯫ ꯍꯟꯗꯛꯀꯤꯁꯤꯒ ꯀꯩꯅꯣ, ꯀꯌꯥꯔꯛ ꯁꯨꯕꯅꯣ ꯂꯥꯛꯏꯁꯦ? ꯑꯩꯒꯤꯗꯤ, ꯑꯩꯈꯣꯏꯒꯤꯗꯤ, ꯃꯥꯒꯤꯗꯤ, ꯗꯥ ꯗꯤꯄꯛꯀꯤꯗꯤ ꯈꯪꯗꯦ, ꯑꯩꯒꯤꯗꯤ ꯑꯍꯨꯝꯁꯨꯕꯅꯤ ꯍꯟꯗꯛꯀꯤꯁꯤꯅ꯫ ꯑꯍꯨꯝꯁꯨꯕ? ꯑꯍꯨꯝꯂꯛ ꯁꯨꯕꯅꯤ꯫ ꯅꯪꯒꯤꯁꯨ ꯑꯍꯨꯝꯁꯨꯕ? ꯅꯪꯒꯤꯗꯤ? ꯃꯉꯥꯔꯛ ꯁꯨꯕ꯫ ꯃꯉꯥ, ꯑꯣꯀꯦ, ꯑꯣꯀꯦ꯫ ꯃꯌꯥꯝ ꯂꯥꯛꯄꯤꯌꯨ꯫ ꯑꯩꯈꯣꯏꯒꯤ, ꯑꯣꯀꯦ, ꯑꯣꯀꯦ꯫ ꯁꯤꯡꯖꯃꯩꯒꯤ ꯃꯅꯥꯛꯀꯤ ꯅꯔꯥꯟꯗꯣꯁꯤꯒ ꯂꯥꯛꯄꯤꯌꯨ ꯃꯌꯥꯝ꯫ ꯀꯔꯤ ꯀꯔꯤ ꯕꯣꯔꯗꯤ ꯅꯤꯔꯛꯄ? ꯕꯣꯔ ꯅꯤꯗ꯭ꯔꯤ, ꯂꯥꯏ ꯈꯨꯔꯨꯝ ꯐꯪꯗ꯭ꯔꯤ꯫ ꯂꯥꯏ ꯈꯨꯔꯨꯝ ꯐꯪꯗ꯭ꯔꯤꯕ? ꯑꯩꯈꯣꯏꯅ ꯀꯩꯅꯣꯝ ꯇꯥꯁꯜꯂꯨꯕꯗꯤ꯫ ꯍꯩ꯫ ꯑꯣꯀꯦ, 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 ꯑꯣꯀꯦ꯫ ꯐꯔꯦ, ꯐꯔꯦ, ꯌꯥꯝ ꯅꯨꯡꯉꯥꯏꯔꯦ, ꯌꯥꯝ ꯅꯨꯡꯉꯥꯏꯔꯦ꯫ ꯑꯣꯀꯦ꯫ ꯑꯩꯈꯣꯏ ꯇꯥꯃꯣꯅꯁꯨ ꯈꯪꯅꯕ꯭ꯔꯥ? ꯈꯪꯉꯦ꯫ ꯍꯨꯏꯁꯤꯕꯨ? ꯀꯌꯥ ꯍꯨꯏꯁꯦ? ꯅꯠꯇꯦ, ꯃꯥ ꯅꯠꯇꯦ, ꯍꯨꯏꯗꯣ, ꯃꯥꯅ ꯂꯣꯏꯔꯤꯗꯨꯅꯤ ꯍꯨꯏꯗꯣ꯫ ꯃꯥꯅ ꯍꯨꯏꯒꯤ ꯃꯄꯨ ꯍꯥꯏꯌꯣ꯫ ꯀꯩ ꯍꯥꯏꯌꯣ ꯍꯥꯏꯅꯣ? ꯑꯗꯣ ꯀꯃꯥꯏꯅ ꯇꯧꯒꯦ ꯉꯁꯤꯒꯤꯁꯦ? ꯉꯁꯤꯁꯦ ꯃꯥꯏꯀ꯭ꯔꯣꯐꯣꯟꯁꯦ ꯄꯥꯏꯌꯨꯁꯦ꯫ ꯍꯦꯛꯇ ꯂꯥꯛꯄꯗ ꯉꯥꯏꯔꯤ, ꯑꯗꯨꯅ ꯉꯥꯏꯈꯣꯀꯣ, ꯈꯪꯗꯦ꯫ ꯉꯥꯏꯈꯣꯀꯣ, ꯉꯥꯏꯈꯣꯀꯣ, ꯅꯝꯗ꯭ꯔꯤ꯫ ꯍꯦꯛꯇ ꯂꯥꯛꯄꯅꯤꯅ ꯅꯨꯡꯉꯥꯏꯐꯝ ꯈꯪꯗ꯭ꯔꯤ꯫ ꯍꯜꯂꯝꯗꯥꯏꯗ ꯑꯣꯏꯅ ꯍꯥꯏꯔꯒꯦ꯫ ꯀꯩꯅꯣ, ꯂꯣꯟꯁꯦ ꯊꯦꯡꯅ ꯐꯪꯉꯤꯔꯣ, ꯀꯃꯥꯏꯅ ꯇꯧꯔꯤꯅꯣ? ꯊꯦꯡꯅ ꯐꯪꯕ ꯅꯠꯇꯦ, ꯑꯩꯈꯣꯏ ꯃꯔꯛꯇ ꯄꯜ ꯂꯩꯔꯨꯔꯕꯗꯨꯅꯅꯦ꯫ ꯀꯥꯏꯗ, ꯀꯩꯅꯣꯗ, ꯂꯣꯟꯁꯀꯤ ꯊꯥꯎ ꯂꯣꯏꯊꯣꯛꯈꯤꯗꯅ ꯃꯔꯛꯇ ꯄꯜ ꯂꯩꯔꯨꯔꯦ? ꯅꯠꯇꯦ, ꯄꯥꯈꯪ ꯃꯆꯥꯁꯤꯡꯒ ꯂꯥꯛꯄ ꯀꯌꯥꯝ ꯐꯨꯕ ꯑꯣꯏꯒꯦ? ꯀꯩꯅꯣꯅꯦ? ꯌꯥꯔꯦ꯫ ꯁꯥꯏꯀꯜ ꯑꯣꯏꯗꯤꯌꯦ꯫ ꯀꯩ ꯍꯥꯏꯌꯣ ꯍꯥꯏꯅꯣ? ꯕꯣꯔꯒ ꯅꯤꯔꯕꯣ? ꯃꯃꯥꯡꯒꯤ ꯁꯤꯕꯁꯇꯥꯅꯁꯨ ꯐꯪꯉꯕ ꯃꯁꯤꯒꯤꯗ, ꯑꯗꯨꯒꯁꯨ ꯐꯪꯖꯈ꯭ꯔꯕꯅꯤ꯫ ꯁꯤ ꯑꯩꯈꯣꯏ ꯔꯥꯏꯖ ꯍꯥꯏꯗꯨꯅꯤ꯫ ꯑꯩꯅ ꯌꯥꯝꯅ ꯅꯨꯡꯁꯤꯖꯕ꯫ ꯑꯗꯣ ꯈ꯭ꯋꯥꯏꯔꯥꯛꯄ ꯏꯔꯦꯟꯗꯗꯤ ꯀꯔꯤ ꯕꯣꯔ ꯅꯤꯂꯥꯛꯏꯅꯣ? ꯑꯩꯗꯤ ꯕꯣꯔꯁꯦ ꯑꯝꯇ ꯅꯤꯔꯔꯣꯏꯒꯦ꯫ ꯃꯃꯥꯡꯗꯁꯨ ꯅꯪꯅꯤ ꯕꯣꯔꯁꯦ ꯅꯤꯒꯟꯗꯦ꯫ ꯅꯪꯒꯤ ꯋꯥꯈꯜꯂꯣꯟꯁꯦ, ꯐꯤꯂꯣꯁꯣꯐꯤꯁꯦ ꯌꯥꯝ ꯋꯥꯡꯉꯤꯕꯨ꯫ ꯁꯨꯕ ꯅꯣꯝꯕ ꯀꯟꯕꯅ ꯄꯨꯟꯁꯤꯅꯤ, ꯂꯥꯏꯗ ꯕꯣꯔ ꯅꯤꯔꯒ ꯀꯔꯤ ꯀꯥꯟꯗꯣꯏꯅꯣ? ꯀꯥꯟꯅꯗꯒꯦ? ꯏꯁꯥ ꯁꯨꯗ꯭ꯔꯒ ꯂꯥꯏ ꯊꯥꯗꯔꯛꯀꯗ꯭ꯔꯣ? ꯑꯗꯨꯒꯤ ꯋꯥꯈꯜꯅꯦꯕꯀꯣ꯫ ꯃꯥꯅꯤ, ꯃꯥꯅꯤ꯫ ꯐꯖꯅ ꯋꯥꯡꯕ ꯐꯤꯂꯣꯁꯣꯐꯤꯅꯤ꯫ ꯌꯨꯅꯤꯚꯔꯁꯤꯇꯤꯗ ꯄꯔꯥ ꯑꯣꯏꯅ ꯇꯝꯕ ꯌꯥꯕ ꯀꯩꯅꯣꯅꯦ, ꯗꯥꯏꯂꯣꯛꯅꯤ꯫ Thank you, thank you, ꯂꯥꯏꯖꯥ꯫ Welcome, welcome. ꯈ꯭ꯋꯥꯏꯔꯥꯛꯄ ꯏꯔꯦꯜꯁꯦ ꯀꯌꯥꯔꯛ ꯁꯨꯔꯒꯦ ꯂꯥꯛꯄ? ꯑꯍꯨꯝꯂꯛꯇꯤ ꯁꯨꯖꯔꯦ꯫ ꯑꯍꯨꯝꯂꯛ ꯁꯨꯔꯦ꯫ ꯑꯗꯣ ꯏꯅꯥꯎꯁꯦ ꯍꯧꯖꯤꯛ ꯀꯩꯗꯧꯔꯤꯒꯦ? ꯍꯧꯖꯤꯛꯇꯤ ꯚꯣꯂꯟꯇꯤꯌꯔ ꯑꯣꯏꯅ ꯂꯦꯞꯆꯔꯤ꯫ ꯚꯣꯂꯟꯇꯤꯌꯔ ꯑꯣꯏꯅ ꯂꯦꯞꯄꯤꯔꯥ? ꯑꯣ, ꯐꯔꯦ, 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 ꯐꯔꯦ꯫ ꯑꯗꯨꯒꯒꯤ ꯀꯩꯅꯣꯗꯤ ꯀꯅꯥ ꯀꯅꯥ ꯂꯥꯛꯄꯤꯕ? ꯑꯩꯈꯣꯏꯒꯤ ꯚꯣꯂꯟꯇꯤꯌꯔ ꯇꯤꯝ ꯀꯃꯤꯇꯤ ꯑꯣꯏꯅ ꯂꯥꯛꯆꯕꯅꯤ꯫ ꯌꯥꯝ ꯅꯨꯡꯉꯥꯏ, ꯌꯥꯝ ꯅꯨꯡꯉꯥꯏꯖꯩ꯫ Okay, okay, thank you. Thank you, thank you. ꯑꯗꯣ ꯀꯔꯤ ꯀꯔꯤ ꯕꯣꯔ ꯅꯤꯔꯛꯀꯦ? ꯀꯅꯥ ꯀꯅꯥꯅꯣ ꯂꯥꯛꯃꯤꯟꯅꯩꯁꯦ? ꯑꯩꯈꯣꯏ ꯏꯆꯤꯟ ꯏꯅꯥꯎ ꯃꯌꯥꯝ ꯂꯥꯛꯃꯤꯟꯅꯩ꯫ ꯏꯆꯤꯟ ꯏꯅꯥꯎ ꯃꯌꯥꯝ ꯂꯥꯛꯃꯤꯟꯅꯩꯕ꯫ ꯃꯤ ꯀꯌꯥ? ꯄꯄꯥ ꯍꯣꯏꯁꯨ ꯂꯥꯛꯏꯔꯕ? ꯄꯄꯥ ꯍꯣꯏꯁꯨ ꯂꯥꯛꯏ꯫ ꯀꯩꯀꯩ ꯕꯣꯔ ꯅꯤꯔꯒꯦ? ꯕꯣꯔꯕꯨ ꯍꯥꯏꯗꯣꯛ ꯌꯥꯕ꯭ꯔꯥꯅꯦ? ꯕꯣꯔꯕꯨ ꯍꯥꯏꯕ ꯌꯥꯕ꯭ꯔꯥ? ꯐꯔꯦ, ꯀꯩꯁꯨ ꯀꯥꯏꯗꯦ ꯑꯗꯨꯕꯨꯗꯤ꯫ ꯄꯄꯥꯗꯣ ꯉꯁꯥꯏ ꯇꯤ ꯐꯪꯗꯦꯅ ꯐꯪꯉꯕꯣ? ꯐꯪꯉꯦ꯫ ꯐꯪꯉꯕꯣ? ꯍꯜꯂꯗ꯭ꯔꯣ ꯍꯧꯖꯤꯛ? Ready, one, two and three. ꯃꯤꯡ ꯑꯣꯏꯅ ꯄꯟꯖꯔꯕꯗ ꯀꯪꯂꯥꯕꯝ ꯁꯥꯟꯇꯤꯀꯨꯃꯥꯔ, ꯑꯩꯈꯣꯏꯒꯤ ꯑꯣꯖꯥꯁꯦ ꯐꯝꯅ ꯑꯩꯈꯣꯏ ꯄꯨꯟꯅ ꯑꯍꯟꯁꯤꯡꯒ ꯄꯨꯟꯅ ꯂꯩꯃꯤꯟꯅꯔꯝꯃꯦ꯫ ꯉꯁꯤꯒꯤ ꯂꯥꯏ ꯈꯨꯔꯨꯝꯕꯒꯤ ꯀꯩꯅꯣꯁꯦ, ꯃꯌꯥꯝ ꯇꯤꯟꯕꯒꯤ ꯃꯑꯣꯡꯁꯦ ꯍꯥꯟꯅꯒ ꯀꯨꯝꯁꯤꯒꯒꯤ ꯁꯤꯒꯤ ꯃꯑꯣꯡ ꯀꯃꯥꯏꯅ ꯇꯧ, ꯀꯃꯥꯏꯅ ꯎꯕꯤꯕ ꯐꯪꯕꯤꯕꯒꯦ? ꯑꯗꯨꯒ ꯂꯣꯏꯅꯅ ꯃꯌꯥꯝꯗꯁꯨ ꯑꯗꯨꯝ ꯁꯣꯏꯗ ꯉꯥꯝꯗꯅ ꯈꯠꯅ ꯆꯩꯅꯕ ꯊꯣꯛꯇꯅ ꯄꯥꯡꯊꯣꯛꯃꯤꯟꯅꯕꯒꯤ ꯋꯥꯈꯜꯂꯣꯟꯅꯆꯤꯡꯕ ꯋꯥꯍꯩ ꯈꯔ ꯑꯃꯅꯤꯇꯪ ꯐꯣꯡꯗꯣꯛꯄꯤꯌꯨ꯫ ꯑꯩꯈꯣꯏꯅ ꯍꯥꯟꯅꯗꯤ ꯂꯣꯟꯁꯁꯦ ꯌꯥꯎꯔꯝꯗꯦꯗꯣ, ꯍꯤꯗ ꯂꯩꯔꯝꯃꯤ꯫ ꯑꯗꯨꯅ ꯌꯥꯝꯅ ꯇꯞꯅ ꯌꯥꯝꯅ ꯊꯦꯡꯉꯤ꯫ ꯍꯧꯖꯤꯛꯅ ꯂꯣꯟꯁꯇ ꯂꯥꯛꯄꯅꯤꯅ ꯉꯜꯂꯤ꯫ ꯑꯗꯣ ꯑꯩꯈꯣꯏꯅ ꯍꯟꯗꯛꯀꯤꯁꯦ ꯑꯩꯈꯣꯏ SDO civil ꯑꯃꯁꯨꯡ OCꯒ ꯎꯅꯔꯨꯏ꯫ ꯑꯗꯨꯅ ꯉꯁꯤ ꯁꯦꯀ꯭ꯌꯨꯔꯤꯇꯤ ꯃꯌꯥꯝ ꯂꯩꯕꯁꯤꯅꯤ꯫ ꯁꯦꯀ꯭ꯌꯨꯔꯤꯇꯤꯁꯤꯡ ꯂꯩꯗꯅ ꯑꯩꯈꯣꯏ ꯑꯗꯩꯗꯤ ꯚꯣꯂꯟꯇꯤꯌꯔꯁꯤꯡꯅ, ꯃꯦꯗꯤꯌꯥ, ꯑꯩꯈꯣꯏ ꯂꯥꯎꯊꯣꯛ ꯂꯥꯎꯁꯤꯟ ꯌꯥꯝ ꯂꯥꯎꯗꯅ ꯑꯩꯈꯣꯏ ꯉꯁꯤꯒꯤ ꯊꯕꯛꯁꯦ ꯌꯥꯝ ꯐꯖꯅ ꯆꯠꯊꯔꯤꯁꯦ꯫ ꯑꯣꯖꯥꯗꯒꯤꯁꯨ ꯉꯁꯤ ꯄꯨꯛꯅꯤꯡ ꯑꯣꯏꯕ ꯋꯥꯐꯝ ꯈꯔ ꯐꯣꯡꯗꯣꯛꯄꯤꯌꯨ꯫ ꯉꯁꯤꯒꯤ ꯃꯑꯣꯡꯁꯦ ꯍꯥꯟꯅꯒ ꯈꯦꯠꯅꯕ ꯑꯍꯣꯡꯕ ꯀꯔꯤ ꯎꯕꯤꯕꯒꯦ? ꯉꯁꯤꯒꯤ ꯃꯑꯣꯡꯁꯤ ꯑꯩꯈꯣꯏꯅ ꯀꯣꯚꯤꯗ-19 ꯄꯦꯟꯗꯥꯃꯤꯛ ꯑꯁꯤꯅ ꯃꯔꯝ ꯑꯣꯏꯔꯒ ꯊꯥꯔꯗ ꯋꯦꯕꯅ ꯖꯔ ꯖꯔ ꯍꯦꯟꯒꯠꯂꯛꯄꯁꯤꯗ ꯀꯃꯤꯇꯤꯒꯤ ꯐꯝꯅꯥꯏꯕ ꯑꯗꯨꯗꯒꯤ ꯑꯍꯜ ꯂꯃꯟ ꯌꯥꯝꯅ ꯊꯋꯥꯏ ꯋꯥꯅꯔꯝꯕꯅꯤ꯫ ꯑꯩꯈꯣꯏꯒꯤ ꯃꯁꯤꯗ ꯂꯥꯏ ꯈꯨꯔꯨꯝꯕ ꯂꯥꯛꯄ ꯃꯁꯤꯡꯁꯦ ꯌꯥꯝꯅ ꯂꯤꯛꯀꯗ ꯃꯥꯜꯂꯦꯅ꯫ ꯑꯗꯨꯕꯨ ꯅꯣꯡꯄꯣꯛ ꯏꯅꯤꯡꯊꯧ ꯑꯄꯥꯟꯕꯒꯤ ꯊꯧꯖꯥꯜꯅ ꯑꯣꯏꯒꯗ꯭ꯔꯥ, ꯑꯩꯈꯣꯏ ꯁꯣꯁꯤꯌꯦꯜ ꯃꯤꯗꯤꯌꯥꯗ ꯃꯃꯥꯡ ꯊꯥꯕꯗꯒꯤ ꯄꯥꯛꯅ ꯁꯟꯗꯣꯛꯈꯤꯕꯅ ꯃꯔꯝ ꯑꯣꯏꯔꯒ ꯉꯁꯤ ꯂꯥꯏ ꯈꯨꯔꯨꯝꯕ ꯂꯥꯛꯄ ꯃꯤꯒꯤ ꯃꯁꯤꯡ ꯑꯁꯤ ꯌꯥꯝꯅ ꯍꯟꯊꯕ ꯅꯠꯇꯦ ꯍꯥꯏꯗꯅ ꯍꯥꯏꯖꯅꯤꯡꯉꯤ꯫ ꯍꯜꯂꯛꯑꯦ꯫ ꯑꯁꯤꯅꯤ ꯍꯜꯂꯛꯄꯒꯤ ꯃꯐꯝꯁꯦ ꯌꯦꯡꯉꯨ꯫ ꯃꯤ ꯃꯌꯥꯝ ꯍꯟꯕꯒꯤ ꯃꯐꯝꯁꯦ ꯑꯩꯈꯣꯏꯒꯤ ꯁꯣꯝꯗ ꯀꯨꯝꯃꯛꯑꯒ ꯂꯥꯏ ꯈꯨꯔꯨꯝꯕ ꯂꯣꯏꯔꯒ ꯍꯜꯂꯛꯑꯒ ꯑꯩꯈꯣꯏꯒꯤ ꯆꯥꯛ ꯆꯥꯕ ꯑꯃ ꯑꯃ ꯈꯨꯗꯤꯡꯃꯛ ꯂꯣꯏꯅ ꯑꯁꯤꯗꯅꯤ ꯇꯧꯅꯔꯤꯁꯦ꯫ ꯍꯤꯅ ꯑꯁꯣꯝꯗ ꯂꯩꯔꯦ꯫ ꯑꯩꯈꯣꯏ ꯍꯧꯖꯤꯛ ꯀꯩꯅꯣꯅꯤ, ꯍꯟꯕꯒꯤ ꯀꯩꯅꯣ, ꯍꯟꯕꯒꯤ ꯃꯇꯥꯡ ꯌꯧꯔꯦ꯫ ꯑꯗꯣ ꯍꯟꯕꯒꯤ ꯃꯇꯥꯡꯁꯤꯒ ꯑꯩꯈꯣꯏꯒꯤ ꯍꯤ ꯊꯤꯕ ꯂꯥꯛꯄꯅꯤ ꯑꯩꯈꯣꯏꯁꯦ꯫ ꯑꯗꯣ ꯁ꯭ꯋꯥꯏꯒꯤ ꯃꯇꯥꯡ, ꯁ꯭ꯋꯥꯏ ꯃꯐꯝꯁꯤꯒ ꯍꯟꯕꯒꯤ ꯀꯩꯅꯣꯁꯦ ꯃꯤ ꯃꯌꯥꯝ ꯑꯃ ꯍꯟꯅꯈ꯭ꯔꯦ꯫ ꯃꯤ ꯃꯌꯥꯝ ꯑꯃ ꯍꯟꯅꯈ꯭ꯔꯒ ꯍꯤꯗꯤ ꯃꯁꯤꯡ ꯋꯥꯠꯁꯜꯂꯛꯑꯦ, ꯃꯤꯅ ꯁꯨꯝ ꯌꯥꯝꯅ ꯂꯩꯔꯤ꯫ ꯑꯗꯨꯒ ꯑꯩꯈꯣꯏꯒꯤ ꯍꯤꯁꯦ ꯈꯔ ꯀ꯭ꯔꯥꯏꯁꯤꯁꯀꯤ ꯃꯑꯣꯡꯗ ꯈꯔ ꯑꯣꯏꯔꯤ꯫ ꯃꯤ ꯀꯌꯥ ꯑꯃ ꯍꯟꯅꯈ꯭ꯔꯦ, ꯃꯤ 50% ꯍꯟꯅꯈ꯭ꯔꯦ, ꯍꯧꯖꯤꯛ 50%ꯃꯨꯛ ꯋꯥꯠꯂꯤ꯫ ꯆꯠꯅꯅꯕꯒꯤ ꯃꯌꯥꯝ ꯁꯦꯝ ꯁꯥꯅꯔꯤ꯫ ꯑꯗꯣ ꯃꯌꯥꯝꯗ ꯑꯩꯅ ꯍꯥꯏꯖꯅꯤꯡꯕꯗꯤ, ꯃꯦꯁꯦꯖ ꯑꯃꯈꯛ, ꯑꯩꯈꯣꯏꯒꯤ ꯄ꯭ꯔꯨꯐ ꯑꯃꯈꯛ, ꯈꯨꯗꯝ ꯑꯃꯈꯛ ꯃꯌꯥꯝꯗ ꯇꯥꯛꯆꯒꯦ꯫ ꯁꯦꯜ ꯃꯌꯥꯝꯗ ꯂꯩꯔꯦ, ꯁꯣꯝꯗ ꯏꯁꯤꯡ ꯂꯩꯔꯦ, ꯑꯗꯣ ꯁꯣꯝꯗ ꯑꯩ ꯑꯗꯨꯝ ꯆꯪꯖꯒꯦ꯫ ꯊꯥꯏꯅꯒꯤ ꯀꯤꯟꯊꯒꯤ ꯍꯥꯏꯔꯤꯕ ꯂꯥꯏꯐꯝ ꯑꯗꯨꯒꯤ ꯈꯨꯕꯝ, ꯂꯥꯏꯐꯝ ꯐꯝꯕꯥꯛ ꯑꯗꯨ ꯑꯩꯈꯣꯏ ꯇꯥꯛꯆꯒꯦ꯫ ꯁꯦ ꯑꯩꯈꯣꯏ ꯑꯗꯨꯝ ꯂꯥꯛꯑꯒꯦ꯫ ꯁꯤ ꯑꯔꯤꯕ ꯂꯥꯏꯐꯝ, ꯑꯔꯤꯕ ꯂꯥꯏꯐꯝꯒꯤ ꯍꯦꯛ ꯁꯣꯝꯗ ꯂꯩꯕ ꯑꯩꯅ ꯃꯃꯥꯡꯒꯤ ꯚꯤꯗꯤꯑꯣ ꯇꯥꯛꯆꯈꯤꯕꯗꯣ ꯁꯤꯗ ꯂꯩꯔꯦ꯫ ꯁꯤ ꯑꯔꯤꯕ ꯂꯥꯏꯐꯝꯒꯤ ꯈꯨꯕꯝꯒꯤ ꯃꯥꯒꯤ ꯐꯝꯕꯥꯛꯇꯨꯅꯤ ꯁꯤꯁꯦ꯫ ꯑꯁꯤꯅ ꯑꯃꯨꯛ ꯇꯨꯔꯦꯟ ꯋꯥꯡꯗ ꯑꯩꯈꯣꯏꯒꯤ, ꯇꯨꯔꯦꯟ ꯋꯥꯡ ꯍꯥꯏꯕꯗꯤ ꯉꯁꯥꯏꯒꯤ ꯑꯩꯈꯣꯏꯒꯤ ꯂꯥꯏ ꯈꯨꯔꯨꯝꯐꯝ ꯁꯣꯝꯗ ꯃꯐꯝꯗ ꯆꯤꯟꯃꯟꯕꯗꯒꯤ ꯑꯁꯣꯝ ꯋꯥꯡꯗꯁꯨ ꯉꯁꯥꯏꯒꯤ ꯆꯥꯅ ꯊꯛꯅꯕ ꯄꯨꯔꯛꯏꯕ ꯃꯌꯥꯝꯗꯣ ꯊꯝꯃꯒ ꯑꯗꯨꯝ ꯑꯁꯣꯝꯗ ꯑꯗꯨꯝ ꯆꯥꯅ ꯊꯛꯅꯕ ꯑꯗꯨꯝ ꯇꯧꯖꯕꯅꯤ꯫ ꯍꯟꯅꯔꯤꯕ ꯃꯌꯥꯝꯁꯦ ꯑꯗꯨꯝ ꯌꯦꯡꯉꯣ꯫ ꯍꯤꯗꯒꯤ ꯈꯪꯗꯦ, ꯂꯣꯟꯁꯇꯒꯤ ꯈꯪꯗꯦ, ꯄꯔꯦꯡ ꯄꯔꯦꯡꯅꯤ ꯍꯟꯅꯔꯤꯁꯦ꯫ ꯅꯔꯥꯟꯗꯣꯗꯒꯤ ꯍꯟꯕꯒꯤꯗꯃꯛꯇ ꯍꯤ ꯊꯥꯗꯣꯛꯑꯦ꯫ ꯃꯌꯥꯝ ꯄꯨꯝꯅꯃꯛꯇꯤ ꯍꯟꯅꯈ꯭ꯔꯦ, ꯑꯗꯨꯒ ꯂꯩꯍꯧꯔꯤꯕ ꯀꯥꯡꯕꯨ ꯑꯁꯤ ꯑꯩꯈꯣꯏꯒꯤ ꯈꯔ ꯑꯗꯨꯝ ꯂꯩꯍꯧꯗꯕ ꯌꯥꯗꯕ ꯈꯔ ꯑꯗꯨ ꯈꯛꯇꯅꯤ ꯂꯩꯍꯧꯔꯤꯁꯦ꯫ ꯁꯤꯒꯤ ꯃꯇꯨꯡꯗ ꯑꯩꯈꯣꯏ ꯂꯣꯏ ꯄꯨꯝꯅꯃꯛ ꯃꯤꯅꯤꯠ ꯌꯥꯝꯃꯕꯗ ꯄꯨꯡ 1ꯒꯤ ꯃꯅꯨꯡꯗ ꯂꯣꯏ ꯄꯨꯝꯅꯃꯛ ꯍꯜꯂꯛꯑꯒꯗꯧꯕꯅꯤ꯫ ꯃꯤ ꯌꯥꯝꯗ꯭ꯔꯦ ꯂꯩꯔꯤꯁꯦ ꯍꯧꯖꯤꯛ, ꯑꯔꯤꯛꯄꯗ ꯃꯤ 200ꯃꯨꯛꯀꯤ ꯃꯌꯥꯈꯛ ꯂꯩꯔꯤ꯫ ꯑꯁꯤꯒꯤ ꯃꯇꯨꯡꯗ ꯃꯌꯥꯝ ꯄꯨꯝꯅꯃꯛ ꯂꯣꯏꯅ ꯍꯟꯅꯔꯛꯑꯅꯤ꯫ ꯁꯦ ꯍꯧꯖꯤꯛ ꯍꯟꯅꯔꯤꯕ ꯉꯥꯛꯇꯅꯤ꯫ ꯑꯩꯈꯣꯏ ꯍꯧꯖꯤꯛ ꯍꯜꯂꯛꯑꯒ ꯀꯩꯅꯣ ꯇꯧꯔꯦ꯫ ꯑꯩꯈꯣꯏ ꯍꯜꯂꯛꯑꯒ ꯂꯣꯟꯆ ꯃꯌꯥꯝꯒꯤ ꯈꯥꯝꯐꯝꯗꯣ ꯑꯗꯨ ꯌꯧꯔꯦ꯫ ꯌꯥꯝ ꯅꯨꯡꯉꯥꯏ ꯂꯣꯟꯆ ꯃꯌꯥꯝꯒꯤ ꯃꯐꯝꯗ ꯆꯪꯉꯨ, ꯑꯗꯨꯒ ꯑꯃꯁꯨꯡ ꯃꯤ ꯃꯌꯥꯝ ꯑꯃ ꯀꯥꯈꯠꯂꯤꯕ ꯃꯌꯥꯝꯁꯤ ꯑꯗꯨꯝ ꯌꯦꯡꯕꯤꯌꯨ꯫ ꯃꯤ ꯃꯌꯥꯝ ꯀꯥꯈꯠꯄꯒꯤ ꯀꯩꯅꯣ ꯂꯩꯇꯦ, ꯃꯁꯤꯡ ꯂꯦꯞꯄ ꯂꯩꯇꯦ꯫ ꯑꯣꯖꯥ, ꯉꯁꯤꯒꯤ ꯅꯔꯥꯟꯗꯣ ꯕꯥꯕꯥꯒꯤ ꯍꯜꯂꯛꯄꯁꯤ ꯉꯁꯥꯏꯒꯤ ꯃꯃꯥꯡꯒꯤ ꯆꯍꯤ, ꯆꯠꯈꯤꯕ ꯆꯍꯤ ꯈꯨꯗꯤꯡꯃꯛꯇꯒꯤ ꯉꯟꯕ꯭ꯔꯥ ꯅꯠꯇ꯭ꯔꯒꯅ ꯈꯤꯇꯪ ꯊꯦꯡꯕ꯭ꯔꯥ ꯅꯠꯇ꯭ꯔꯒꯅ ꯀꯔꯝꯕ ꯐꯤꯕꯝꯗꯣ ꯑꯗꯨ ꯑꯝꯇ ꯍꯥꯏꯕꯤꯌꯨ ꯑꯣꯖꯥ꯫ ꯍꯜꯂꯛꯄꯒꯤ ꯃꯇꯝ ꯑꯁꯦ ꯑꯩ ꯏꯁꯥꯃꯛꯀꯤ ꯍꯥꯏꯔꯨꯔꯗꯤ ꯀꯨꯝꯁꯤꯗꯤ ꯌꯥꯝ ꯉꯟꯅ ꯍꯜꯂꯛꯄꯒꯤ ꯈꯨꯗꯣꯡꯆꯥꯕꯗꯨ ꯐꯪꯖꯔꯦ꯫ ꯑꯗꯨꯒ ꯍꯧꯖꯤꯛ ꯍꯜꯂꯛꯏꯕꯁꯦ ꯆꯥꯎꯔꯥꯛꯅ ꯆꯍꯤ ꯈꯨꯗꯤꯡꯒꯤꯗꯤ ꯈꯖꯤꯛꯇꯪꯗꯤ ꯉꯜꯂꯤ, ꯌꯥꯝꯅ ꯊꯦꯡꯕꯗꯤ ꯅꯠꯇꯦ꯫ ꯑꯗꯨꯅ ꯃꯁꯤꯗ ꯉꯁꯥꯏ ꯍꯥꯏꯖꯈꯤꯕ ꯑꯗꯨꯃꯥꯏꯅ ꯃꯊꯪꯒꯤ 2022ꯒꯤ ꯉꯁꯤꯒꯤꯁꯤꯗꯤ ꯃꯌꯥꯝ ꯍꯥꯏꯔꯤꯕ ꯈꯨꯗꯣꯡꯆꯥꯕꯗꯨ ꯂꯧꯃꯤꯟꯅꯔꯦ꯫ ꯏꯁꯣꯔꯒꯤ ꯈꯨꯕꯝꯗ ꯆꯠꯇꯨꯅ ꯃꯌꯥꯝ ꯂꯥꯏ ꯈꯨꯔꯨꯝꯃꯤꯟꯅꯔꯦ꯫ 2023ꯅ ꯂꯥꯛꯄꯗꯁꯨ ꯍꯥꯏꯔꯤꯕ ꯈꯨꯕꯝ ꯑꯁꯤꯗ ꯃꯌꯥꯝ ꯇꯦꯛꯇ ꯀꯥꯏꯗꯅ ꯑꯃꯨꯛꯀ ꯑꯃꯨꯛ ꯈꯨꯕꯝ ꯑꯁꯤꯗ ꯆꯠꯃꯤꯟꯅꯗꯨꯅ ꯈꯨꯔꯨꯝꯖꯕ ꯐꯪꯖꯕ ꯇꯥꯏꯕꯪ ꯃꯄꯨꯅ ꯄꯤꯅꯕꯤꯁꯅꯨ ꯍꯥꯏꯗꯨꯅ ꯈ꯭ꯋꯥꯏ ꯃꯌꯥꯝꯒꯤ ꯑꯣꯏꯅ ꯇꯥꯏꯕꯪ ꯃꯄꯨ ꯃꯐꯝꯗ ꯈꯨꯔꯨꯝꯖꯔꯤ꯫ ꯊꯥꯒꯠꯆꯔꯤ ꯑꯣꯖꯥꯕꯨ꯫